ꯂꯥꯈꯣꯒꯕ ꯅꯪꯕꯨ ꯅꯨꯡꯁꯤꯕꯤ, ꯀꯔꯤꯒꯤ ꯏꯐꯝ ꯑꯁꯤꯗꯩꯁꯨ ꯂꯥꯞꯅ ꯆꯠꯂꯤꯕ? ꯑꯩꯅ ꯂꯥꯟꯕ꯭ꯔꯥ, ꯅꯪꯅ ꯂꯥꯟꯕ꯭ꯔꯥ? ꯂꯥꯟꯗꯦ ꯀꯅꯥꯁꯨ, ꯂꯥꯟꯕꯅꯤ ꯃꯈꯣꯏꯅ꯫ ꯊꯃꯣꯏ ꯑꯁꯤꯅ ꯅꯪꯕꯨ ꯀꯧꯔꯤꯌꯦ, ꯑꯃꯨꯛꯇꯗꯤ ꯂꯥꯛꯈꯣꯕ꯫ ꯃꯖꯥꯏꯕꯦꯝꯃ ꯂꯥꯡꯂꯦꯟꯅ ꯂꯣꯌꯥꯕꯨ ꯌꯥꯊꯪ ꯑꯣꯏꯅ ꯄꯤꯈꯤꯕꯁꯦ ꯀꯟꯃꯜꯂꯤ꯫ ꯑꯆꯧꯕꯅꯤ ꯍꯥꯏꯗꯨꯅ ꯃꯈꯣꯏꯒꯤ ꯅꯨꯡꯁꯤꯕꯕꯨꯁꯨ ꯅꯝꯗꯨꯅ ꯂꯧꯅꯕ ꯍꯣꯠꯅꯔꯤ꯫ ꯑꯗꯨꯕꯨ ꯊꯪꯅꯕ ꯃꯤꯀꯨꯞꯇ ꯂꯣꯌꯥꯅ ꯀꯔꯤ ꯊꯧꯑꯣꯡ ꯑꯃ ꯑꯃꯨꯛ ꯇꯧꯔꯛꯄ ꯃꯍꯥꯛꯅ ꯈꯪꯕ꯭ꯔꯥ? ꯂꯣꯌꯥ ꯁꯠ ꯆꯪꯁꯤꯜꯂꯛꯂꯗꯨꯅ ꯃꯖꯥꯏꯕꯦꯝꯃ ꯃꯍꯥꯛꯀꯤ ꯈꯖꯥꯏ ꯑꯗꯨꯃꯛꯇꯗ ꯈꯨꯄꯥꯛ ꯑꯗꯨꯅ ꯊꯥꯖꯤꯟꯈꯤ꯫ ꯃꯖꯥꯏꯕꯦꯝꯃ ꯃꯇꯥꯡ ꯑꯗꯨꯗ ꯃꯤꯠꯂꯨ ꯑꯅꯤꯗꯨꯅ ꯌꯦꯡꯈꯤꯕ ꯃꯤꯠꯌꯦꯡ ꯑꯉꯛꯄꯅꯤ꯫ ꯁꯥꯗꯒꯤꯁꯨ ꯍꯦꯟꯅ ꯇꯣꯜꯂꯕ ꯑꯃ ꯑꯣꯟꯈ꯭ꯔꯕꯔꯥ? ꯃꯖꯥꯏꯕꯦꯝꯃ ꯂꯣꯌꯥ ꯃꯍꯥꯛꯄꯨ ꯌꯥꯝꯅ ꯊꯧꯅ ꯌꯦꯡꯂꯛꯇꯨꯅ, "ꯅꯪꯒꯤ ꯅꯈꯨꯠ ꯑꯗꯨꯅ ꯑꯩꯒꯤ ꯃꯥꯏ ꯑꯁꯤꯗ ꯊꯥꯕꯒꯤ ꯀꯔꯤ ꯅꯇꯤꯛ ꯂꯩ? ꯑꯩꯁꯦ ꯀꯅꯥꯅꯣ ꯈꯪꯗꯕ꯭ꯔꯥ? ꯂꯩꯕꯥꯛ ꯑꯁꯤꯒꯤ ꯃꯖꯥꯏꯕꯦꯝꯃꯅ ꯍꯥꯏꯕꯁꯨ ꯀꯥꯎꯔꯕ꯭ꯔꯥ?" ꯂꯣꯌꯥ ꯇꯞꯅ ꯑꯗꯨꯃꯛ ꯈꯨꯝꯂꯛꯏ, "ꯃꯖꯥꯏꯕꯦꯝꯃ ꯑꯃ ꯑꯣꯏꯔꯕꯁꯨ, ꯃꯖꯥꯏꯕꯦꯝꯃ ꯑꯗꯨꯅ ꯎꯠꯂꯛꯄ ꯃꯑꯣꯡ ꯑꯗꯨꯒꯤ ꯄꯥꯎꯈꯨꯝ ꯄꯤꯖꯕꯅꯤ꯫" "ꯑꯗꯨꯗꯤ ꯅꯪꯅ ꯎꯠꯂꯛꯄ ꯊꯧꯑꯣꯡ ꯑꯁꯤꯃꯒꯤꯁꯨ ꯄꯥꯎꯈꯨꯝ ꯄꯤꯕ ꯇꯥꯔꯦꯅꯦ꯫" ꯍꯥꯏꯅ ꯍꯥꯏꯅ ꯃꯖꯥꯏꯕꯦꯝꯃ ꯀꯣꯅꯨꯡꯗ ꯌꯥꯝꯅ ꯊꯨꯅ ꯌꯥꯡꯅ ꯊꯧꯗꯨꯅ ꯍꯟꯈ꯭ꯔꯦ꯫ ꯂꯣꯌꯥꯁꯨ ꯌꯦꯡꯗꯨꯅ ꯂꯩꯍꯧꯏ꯫ ꯁꯣꯝꯗ ꯈꯣꯡꯅ ꯄꯨꯕ ꯃꯥꯏꯀꯩꯗ ꯂꯥꯏꯕꯛꯅ ꯇꯝꯕ ꯂꯝꯕꯤꯗ ꯆꯠꯈꯤꯕ ꯂꯩꯆꯤꯜ ꯃꯍꯥꯛꯁꯨ ꯀꯣꯅꯨꯡ ꯌꯧꯔꯗꯨꯅ ꯒꯝ ꯒꯝ ꯑꯗꯨꯃꯛ ꯆꯪꯁꯤꯜꯂꯛꯏ꯫ ꯑꯁꯨꯝ ꯆꯪꯂꯛꯄꯗ ꯍꯤꯌꯥꯏꯒ ꯂꯝꯕꯤꯗ ꯍꯦꯛ ꯊꯦꯡꯅꯔꯦ꯫ ꯀꯅꯥ ꯑꯃꯕꯨ ꯍꯟꯅ ꯌꯦꯡꯗ ꯆꯨꯝꯗ꯭ꯔꯤꯡ ꯆꯠꯂꯤꯕ ꯅꯨꯄꯤ ꯑꯗꯨꯒꯤ ꯈꯨꯖꯤꯡ ꯍꯤꯌꯥꯏ ꯃꯍꯥꯛꯅ ꯇꯥꯞ ꯐꯥꯈ꯭ꯔꯒ, "ꯁꯅꯥ!" ꯂꯩꯆꯤꯜꯁꯨ ꯇꯞꯅ ꯃꯥꯒꯤ ꯈꯨꯗꯥꯡ ꯐꯥꯈ꯭ꯔꯤꯕ ꯃꯤꯁꯛ ꯑꯗꯨꯗ ꯂꯩꯁꯤꯜꯂꯛꯂꯒ, "ꯌꯥꯝꯕꯣ, ꯅꯪ ꯊꯤꯕ ꯆꯠꯂꯝꯂꯤꯕꯅꯤ꯫ ꯀꯔꯤꯒꯤ ꯅꯪꯅ ꯑꯩꯒꯤ ꯏꯅꯥꯛꯇꯒꯤ ꯂꯥꯞꯅ ꯆꯠꯄꯅꯣ?" ꯂꯩꯆꯤꯜ ꯃꯁꯥ ꯄꯨꯝꯕ ꯍꯤꯌꯥꯏꯗ ꯑꯣꯟꯁꯤꯜꯂꯛꯂꯗꯨꯅ, "ꯌꯥꯝꯕꯣ, ꯍꯧꯖꯤꯛꯁꯨ ꯑꯩꯕꯨ ꯅꯪꯒꯤ ꯁꯤꯖ ꯑꯣꯏꯒꯦ ꯂꯦꯞꯂꯤꯕ꯭ꯔꯥ?" ꯃꯨꯟꯅꯁꯨ ꯌꯦꯡꯂꯛꯏ, ꯈꯪꯅꯤꯡꯕ ꯃꯤꯠꯌꯦꯡꯅ꯫ ꯍꯤꯌꯥꯏꯅ, "ꯀꯔꯤꯒꯤ ꯑꯣꯏꯅꯤꯡꯂꯨꯗꯅꯤ? ꯑꯣꯏꯅꯤꯡꯕ ꯑꯗꯨꯅꯕꯨ ꯅꯪꯕꯨ ꯑꯩꯅ ꯊꯤꯔꯤꯕꯅꯤꯗꯅ꯫ ꯅꯪꯅ ꯑꯩꯕꯨ ꯅꯨꯡꯁꯤꯗ꯭ꯔꯤꯕ ꯀꯔꯤꯒꯤꯅꯣ ꯍꯥꯏꯕ ꯑꯩ ꯈꯪꯗꯦ꯫ ꯑꯗꯨꯃꯛꯄꯨ ꯉꯁꯤꯁꯨ ꯑꯩꯒꯤ ꯊꯃꯣꯏ ꯑꯁꯤꯗꯤ ꯂꯥꯎꯅ ꯊꯣꯡ ꯍꯥꯡꯗꯨꯅ ꯅꯪꯒꯤ ꯃꯐꯝ ꯑꯃ ꯊꯝꯂꯤꯕꯅꯤ꯫" ꯅꯣꯛꯅꯤꯡꯗ ꯅꯣꯛꯅꯤꯡꯗ ꯂꯩꯆꯤꯜ ꯈꯖꯤꯛ ꯅꯣꯛꯂꯛꯂꯦ, ꯑꯗꯨꯒ ꯍꯥꯏꯔꯛꯏ, ꯃꯆꯤꯟ ꯑꯗꯨꯗꯒꯤ ꯍꯥꯏꯔꯛꯀꯅꯤ ꯊꯥꯖꯗꯕ ꯋꯥꯍꯩ ꯑꯃ꯫ "ꯑꯩꯁꯨ ꯏꯁꯥꯅ ꯌꯥꯔꯦ꯫ ꯌꯥꯝꯕꯨꯡꯅ ꯄꯥꯝꯕ ꯅꯨꯃꯤꯠ ꯑꯃꯗꯇ ꯑꯩꯕꯨ ꯌꯥꯝꯕꯨꯡꯒꯤ ꯗꯥꯂꯣꯏ ꯑꯣꯏꯅ ꯂꯧꯁꯤꯟꯕꯤꯔꯣ꯫" ꯂꯥꯡꯗ ꯃꯁꯥ ꯃꯊꯟꯅꯇ ꯆꯪꯖꯔꯛꯂꯕ ꯑꯗꯨꯗꯗꯤ ꯍꯤꯌꯥꯏꯒꯤ ꯊꯃꯣꯏꯗ ꯑꯉꯛꯄ ꯐꯪꯅ ꯙꯣꯟ ꯊꯤꯟꯒꯠꯂꯛꯂꯦ꯫ ꯍꯔꯥꯎꯅꯁꯨ, "ꯅꯪꯅ ꯍꯥꯏꯔꯤꯕ ꯑꯁꯦ ꯑꯁꯦꯡꯕꯔꯥ? ꯑꯁꯦꯡꯕꯃꯛ ꯑꯣꯏꯔꯗꯤ ꯍꯥꯏꯌꯨ, ꯀꯔꯝꯕ ꯃꯤꯀꯨꯞꯇꯒꯤ ꯅꯪꯅ ꯃꯁꯤ ꯈꯜꯂꯛꯄꯅꯣ?" ꯂꯩꯆꯤꯜꯅ, "ꯇꯜꯂꯕꯣ? ꯐꯔꯦ ꯌꯥꯝꯕꯨꯡ꯫ ꯀꯔꯤꯒꯤ ꯇꯟꯗꯣꯏꯕ? ꯏꯄꯥ ꯅꯤꯡꯊꯧꯗ ꯍꯥꯏꯗꯨꯅ ꯑꯩꯈꯣꯏꯅꯤ ꯍꯣꯡꯅꯕ ꯇꯧꯔꯁꯤ ꯑꯊꯨꯕꯤꯗ꯫ ꯂꯥꯛꯑꯣ, ꯑꯩꯒꯤ ꯈꯨꯠ ꯁꯝꯂꯛꯎ꯫ ꯄꯥꯕꯨꯡ ꯁꯅꯥꯈ꯭ꯌꯥꯒꯤ ꯃꯅꯥꯛꯇ ꯆꯪꯂꯨꯈꯤꯁꯤ꯫" ꯍꯥꯏꯅ ꯂꯩꯆꯤꯜ ꯃꯍꯥꯛꯀꯤ ꯃꯈꯨꯠꯄꯨ ꯁꯝ ꯃꯄꯥ ꯃꯍꯥꯛꯀꯤ ꯃꯅꯥꯛꯇ ꯆꯪꯈ꯭ꯔꯦ꯫ ꯀꯔꯤ ꯃꯔꯝꯒꯤ ꯃꯍꯥꯛꯅ ꯍꯤꯌꯥꯏꯒ ꯂꯨꯍꯣꯡꯕ ꯄꯥꯝꯂꯤꯕ? ꯃꯔꯝ ꯑꯃꯗꯤ ꯁꯣꯏꯗꯅ ꯂꯩꯔꯝꯈꯤꯅꯤꯗꯣ꯫ ꯑꯁꯨꯝ ꯆꯪꯂꯛꯄꯅ ꯃꯄꯥꯒꯤ ꯃꯃꯥꯡꯃꯛꯇꯗ ꯂꯦꯞꯇꯨꯅ ꯍꯤꯌꯥꯏꯅ, "ꯄꯥꯕꯨꯡ꯫" ꯂꯨꯄꯥꯁꯨ ꯁꯠ ꯑꯣꯟꯗꯨꯅ ꯌꯦꯡꯂꯛꯏ꯫ ꯃꯆꯥꯅꯨꯄꯥꯒ ꯃꯍꯥꯛꯅ ꯍꯥꯠꯂꯣ ꯍꯥꯏꯅ ꯊꯥꯈꯤꯕ ꯅꯨꯄꯤ ꯑꯗꯨꯒꯅ ꯂꯦꯞꯇꯨꯅ ꯂꯩꯔꯝꯕ ꯑꯗꯨꯗ, "ꯀꯔꯤ ꯇꯧꯔꯦ? ꯅꯨꯄꯤ ꯑꯁꯤꯅ ꯀꯔꯤꯒꯤ ꯄꯨꯔꯛꯂꯤꯕ?" "ꯄꯨꯔꯛꯄ ꯅꯠꯇꯦ ꯄꯥꯕꯨꯡ, ꯑꯩꯒ ꯃꯥꯒ ꯑꯊꯨꯕ ꯃꯇꯝꯗ ꯂꯨꯍꯣꯡꯕꯤꯌꯨ ꯍꯥꯏꯖꯒꯦ ꯂꯥꯛꯄꯅꯤ꯫" ꯀꯔꯤ ꯑꯃꯨꯛꯁꯨ ꯍꯥꯏꯔꯨꯅꯤ, ꯍꯣꯏ ꯍꯥꯏꯕ ꯅꯠꯇꯅ꯫ "ꯐꯔꯦ, ꯏꯆꯥꯅ ꯄꯥꯝꯂꯕ ꯅꯨꯄꯤꯅꯤꯅ ꯄꯥꯕꯨꯡꯅ ꯑꯊꯨꯕ ꯃꯇꯝꯗ ꯍꯣꯡꯅꯕ ꯇꯧꯔꯁꯤ," ꯍꯥꯏꯗꯨꯅ ꯍꯥꯏꯐꯦꯠ ꯅꯣꯛꯂꯛꯏ꯫ ꯍꯤꯌꯥꯏ ꯃꯍꯥꯛꯁꯨ ꯍꯔꯥꯎꯅ ꯂꯩꯆꯤꯜ ꯃꯍꯥꯛꯄꯨ ꯑꯃꯨꯛ ꯄꯨꯊꯣꯛꯈ꯭ꯔꯦ꯫ ꯂꯩꯃꯗꯤ ꯃꯀꯣꯛꯇ ꯕ꯭ꯔꯖ ꯂꯤꯁꯤꯡ ꯂꯤꯁꯤꯡ ꯇꯥꯁꯤꯜꯂꯛꯂꯦ꯫ ꯃꯈꯨꯠ ꯑꯗꯨꯅ ꯃꯊꯟꯅꯇ ꯍꯨꯃꯥꯏ ꯍꯨꯝꯗꯨꯅ, "ꯀꯩꯅꯣ ꯑꯩꯅ ꯎꯔꯤꯕ ꯃꯌꯥꯝ ꯑꯁꯤꯕꯨ? ꯃꯥꯅ ꯑꯩꯒꯤ ꯏꯃꯧ꯫ ꯍꯣꯏ ꯃꯥ, ꯑꯩ ꯋꯥꯟꯊꯗꯣꯔꯦ꯫ ꯑꯩꯕꯨ ꯐꯃꯨꯡꯗ ꯑꯃꯨꯛꯇ ꯄꯨꯁꯤꯜꯂꯨ, ꯑꯝꯇ ꯋꯥꯟꯊꯒꯦꯕ꯫" ꯂꯨꯄꯥꯅ, "ꯀꯔꯤ ꯗ꯭ꯔꯃꯥꯅꯣ ꯂꯩꯃ, ꯅꯪꯅ ꯇꯧꯔꯤꯁꯤꯅ?" "ꯏꯅꯤꯡꯊꯧꯁꯨ ꯈꯟꯕꯤꯌꯨꯅꯦ, ꯏꯆꯥ ꯑꯁꯦ ꯌꯥꯈꯤꯗ꯭ꯔꯕ ꯃꯥꯅ ꯌꯥꯔꯛꯏꯕꯁꯦ ꯃꯔꯝ ꯂꯩꯔꯝꯒꯅꯤ꯫ ꯑꯩꯅ ꯄꯥꯏꯔꯤꯕ ꯀꯣꯅꯨꯡ ꯑꯁꯦ ꯃꯥꯅ ꯃꯨꯟꯗꯨꯅ ꯄꯥꯏꯈ꯭ꯔꯕꯗꯤ ꯑꯩꯗꯤ ꯃꯥꯡꯖꯔꯦ, ꯁꯅꯥꯈ꯭ꯌꯥ ꯏꯕꯨꯡꯉꯣ꯫" ꯍꯥꯏꯔꯝ ꯐꯨꯛ ꯍꯧꯒꯠꯂꯗꯨꯅ ꯃꯆꯤꯟꯗ ꯃꯨꯔꯨꯝ ꯃꯨꯔꯨꯝ ꯁꯣꯟ ꯊꯣꯛꯈꯤꯔꯝꯃꯤ꯫ ꯂꯩꯆꯤꯜꯁꯨ ꯍꯤꯌꯥꯏ ꯃꯍꯥꯛꯅ ꯄꯥꯏꯔꯤꯕ ꯃꯈꯨꯠ ꯑꯗꯣ ꯂꯧꯊꯣꯛꯑꯒ, "ꯌꯥꯝꯕꯨꯡ, ꯑꯩꯒꯤ ꯏꯃꯥ ꯄꯥꯕꯨꯡ ꯃꯐꯝ ꯀꯩꯗ ꯂꯩꯈ꯭ꯔꯕꯒꯦ? ꯃꯈꯣꯏꯕꯨ ꯊꯤꯕꯤꯌꯨ꯫ ꯑꯩ ꯃꯈꯣꯏ ꯌꯥꯎꯗꯅ ꯂꯩꯕ ꯉꯝꯂꯣꯏꯌꯦ꯫" ꯍꯤꯌꯥꯏ ꯅꯣꯛꯐꯦꯠ ꯇꯧꯗꯨꯅ, "ꯑꯩꯅ ꯊꯤꯒꯅꯤ꯫ ꯃꯐꯝ ꯀꯩꯗ ꯂꯩꯕ ꯑꯣꯏꯁꯅꯨ, ꯑꯩꯅ ꯐꯪꯅꯕ ꯊꯤꯗꯨꯅ ꯅꯐꯝꯗ ꯁꯤꯟꯅꯒꯅꯤ꯫ ꯉꯁꯤ ꯑꯩꯅ ꯋꯥꯁꯛꯂꯤꯕ ꯑꯁꯤꯅꯤ꯫" ꯂꯩꯆꯤꯜꯁꯨ ꯍꯧꯖꯤꯛ ꯈꯛꯇ ꯃꯣꯃꯣꯟ ꯅꯣꯛꯂꯛꯂꯦ꯫ "ꯑꯩ ꯆꯠꯂꯨꯈꯤꯒꯦ ꯑꯗꯨꯗꯤ꯫" "ꯍꯣꯏ, ꯆꯠꯂꯨꯔꯣ, ꯆꯠꯂꯨꯔꯣ꯫" ꯍꯥꯏꯗꯨꯅ ꯂꯩꯆꯤꯜ ꯊꯣꯛꯂꯛꯂꯦ꯫ ꯀꯣꯅꯨꯡꯒꯤ ꯊꯣꯡꯖꯥꯎ ꯃꯄꯥ ꯑꯗꯨꯃꯛꯇꯗ ꯃꯖꯥꯏꯕꯦꯝꯃ ꯂꯥꯡꯂꯦꯟꯒꯁꯨ ꯍꯦꯛ ꯊꯦꯡꯅꯕꯅꯤ꯫ ꯂꯥꯡꯂꯦꯟꯅ, "ꯍꯥꯏꯃ, ꯂꯩꯆꯤꯜ!" ꯂꯩꯆꯤꯜꯁꯨ ꯍꯥꯏꯐꯦꯠ ꯌꯦꯡꯂꯛꯏ, ꯑꯗꯨꯒ ꯑꯇꯣꯞꯄ ꯃꯣꯃꯣꯟ ꯃꯤꯅꯣꯛ ꯑꯃ ꯃꯥꯏꯊꯣꯡ ꯑꯗꯨꯗ ꯂꯩꯇꯦꯡꯂꯛꯂꯦ꯫ "ꯃꯖꯥꯏꯕꯦꯝꯃ, ꯊꯥꯏꯅ ꯃꯖꯥꯏꯕꯦꯝꯃꯅ ꯍꯥꯏꯕꯤꯈꯤꯕ, ꯃꯄꯥꯟꯗꯅ ꯁꯅꯥ ꯑꯣꯏ, ꯃꯅꯨꯡꯗꯅ ꯃꯩꯇꯥꯟꯅꯤ ꯍꯥꯏꯕ ꯑꯗꯣ ꯑꯩ ꯉꯁꯤ ꯈꯪꯂꯦ꯫" ꯃꯖꯥꯏꯕꯦꯝꯃ ꯈꯖꯤꯛ ꯄꯜꯂꯤ ꯃꯁꯥꯗ꯫ ꯂꯩꯆꯤꯜ ꯃꯔꯧ ꯂꯩꯅ, "ꯑꯗꯨꯕꯨ ꯃꯖꯥꯏꯕꯦꯝꯃ, ꯃꯩꯇꯥꯟ ꯃꯈꯩ ꯃꯩ ꯊꯥꯗꯨꯅ ꯇꯤꯛꯄꯒꯤ ꯃꯇꯝ ꯌꯧꯔꯛꯂꯕꯅꯤ꯫" ꯍꯥꯏꯔꯝ ꯒꯝ ꯒꯝ ꯊꯣꯛꯈ꯭ꯔꯦ꯫ ꯃꯖꯥꯏꯕꯦꯝꯃ ꯃꯩꯊꯛꯇ ꯅꯦꯠꯂꯒ ꯂꯥꯛꯄꯒ ꯃꯥ ꯃꯩꯒꯤ ꯆꯤꯡ ꯄꯣꯈꯥꯏꯔꯛꯂꯦ꯫ "ꯀꯅꯥ ꯂꯩ? ꯌꯥꯝ ꯊꯨꯅ ꯑꯩꯒꯤ ꯏꯇꯨꯡ ꯏꯟꯅꯔꯛꯑꯣ꯫ ꯃꯤ ꯎꯁꯤꯠꯇꯕ ꯃꯤ ꯗꯟꯗꯤ ꯄꯤꯒꯦ꯫ ꯈꯪꯂꯣꯏꯗ꯭ꯔꯗꯣ?" ꯃꯥꯅ ꯑꯗꯨꯝꯅ ꯍꯥꯏꯈꯤꯕꯒ ꯃꯅꯥꯏ ꯈꯔ ꯃꯇꯨꯡ ꯏꯟꯅꯔꯛꯂꯦ꯫ ꯂꯥꯛꯂꯤꯕꯅ ꯂꯣꯌꯥꯒꯤ ꯁꯪꯒꯥꯏ ꯇꯝꯅꯅꯤ꯫ ꯁꯒꯣꯜ ꯈꯨꯔꯨꯞ ꯊꯥꯅ ꯊꯧꯁꯤꯜꯂꯛꯇꯨꯅ ꯂꯣꯌꯥꯒꯤ ꯁꯪꯒꯥꯏꯒꯤ ꯃꯄꯥꯟꯃꯛꯇꯗ ꯂꯦꯞꯂꯔꯦ꯫ ꯑꯗꯨꯒ ꯀꯧꯔꯛꯄꯅꯤ, "ꯂꯣꯌꯥ!" ꯂꯣꯌꯥꯁꯨ ꯃꯃꯥ ꯃꯄꯥ ꯑꯅꯤꯒ ꯃꯄꯥꯟꯗ ꯊꯣꯛꯂꯛꯏ꯫ ꯃꯖꯥꯏꯕꯦꯝꯃ ꯂꯥꯡꯂꯦꯟ ꯁꯥꯎꯅ, "ꯇꯥꯕ꯭ꯔꯥ ꯏꯅꯩꯁꯥ? ꯃꯁꯤꯒꯤ ꯃꯊꯣꯡ ꯃꯔꯝ ꯈꯪꯗꯕ ꯃꯤ ꯑꯁꯦ ꯐꯥꯖꯤꯜꯂꯨ꯫ ꯑꯗꯨꯒ ꯀꯩꯁꯨꯝꯁꯪꯗ ꯅꯝꯁꯤꯟꯗꯨꯅ ꯑꯣꯠꯀꯗꯕꯅꯤ꯫" ꯂꯣꯌꯥꯒꯤ ꯃꯃꯥ ꯏꯕꯦꯝꯃꯅ, "ꯀꯩꯅꯣ ꯃꯖꯥꯏꯕꯦꯝꯃ, ꯏꯆꯥꯅ ꯀꯔꯤ ꯇꯧꯔꯨꯔꯕꯒꯦ ꯑꯗꯨ ꯀꯟꯕ ꯋꯥꯍꯩ ꯑꯃ ꯇꯥꯍꯟꯕꯤꯔꯤꯕꯁꯦ? ꯃꯖꯥꯏꯕꯦꯝꯃ ꯑꯃꯗ ꯊꯧꯒꯜꯂꯣꯟ ꯌꯥꯎꯗꯅ ꯃꯈꯨꯕꯥꯛ ꯑꯁꯤꯅ ꯊꯥꯕꯒꯤ ꯗꯟꯗꯤꯅꯤ꯫ ꯍꯅꯨꯕꯤ ꯅꯪꯅ ꯀꯔꯤ ꯈꯪꯉꯤ?" ꯂꯣꯌꯥ ꯈꯣꯜ ꯋꯥꯡꯂꯞ, "ꯂꯥꯡꯂꯦꯟ!" ꯂꯥꯡꯂꯦꯟꯅ, "ꯇꯨ, ꯍꯧꯖꯤꯛꯇꯁꯨ ꯈꯣꯜ ꯋꯥꯡꯈꯠꯂꯛꯏ꯫ ꯅꯣꯏ ꯀꯩ ꯌꯦꯡꯉꯤꯒꯦ? ꯃꯅꯝ ꯑꯁꯦ ꯇꯠꯄ ꯃꯈꯩ ꯐꯨꯗꯨꯅ ꯄꯨꯔꯛꯎ꯫" "ꯃꯖꯥꯏꯕꯦꯝꯃ, ꯑꯩ ꯍꯟꯇꯔꯅꯤ ꯍꯥꯏꯕ ꯀꯥꯎꯕꯤꯔꯕ ꯃꯥꯜꯂꯤ꯫ ꯅꯪꯅ ꯄꯨꯔꯛꯏꯕ ꯃꯤꯑꯣꯏ ꯑꯁꯦ ꯑꯩꯒꯤ ꯃꯥꯡꯗ ꯀꯔꯤꯁꯨ ꯅꯠꯇꯦ ꯍꯥꯏꯕ ꯈꯪꯕꯤꯗ꯭ꯔꯕ ꯃꯥꯜꯂꯤ꯫" "ꯅꯪ ꯍꯟꯇꯔ ꯑꯣꯏꯔꯒ ꯀꯩꯗꯧꯒꯦ ꯍꯥꯏꯕꯅꯣ? ꯅꯪꯉꯣꯟꯗ ꯍꯦꯟꯅ ꯁꯥꯊꯤꯕ, ꯍꯦꯟꯅ ꯃꯔꯤꯡꯖꯦꯜ ꯂꯩꯕ ꯃꯤꯅꯤ ꯑꯩꯅ ꯍꯥꯠꯈ꯭ꯔꯤꯕꯁꯦ꯫" "ꯍꯥꯠꯄ? ꯑꯩꯈꯣꯏꯕꯨ ꯍꯥꯠꯄ? ꯀꯔꯤ ꯄꯦꯟꯗꯕ ꯂꯩꯕꯅ ꯇꯅꯨꯕꯨ ꯍꯨ ꯌꯥꯎꯕ ꯆꯤꯟꯖꯥꯛ ꯄꯤꯖꯔꯤꯕꯅꯣ?" "ꯃꯔꯝ ꯌꯥꯝ ꯂꯩꯈ꯭ꯔꯦ꯫" "ꯇꯥꯅꯤꯡꯗꯦ꯫ ꯀꯩꯗꯧꯔꯦ? ꯄꯨꯔꯛꯑꯣ꯫" ꯂꯣꯌꯥ ꯈꯨꯠꯁꯨ ꯊꯥꯡꯂꯦꯟ ꯁꯠꯇꯨꯅ, "ꯑꯩꯒꯤ ꯏꯅꯥꯛꯇ ꯆꯪꯁꯤꯜꯂꯛꯄ ꯃꯤ ꯑꯃꯠꯇ ꯑꯩꯅ ꯍꯤꯡꯅ ꯊꯥꯒꯅꯤ ꯍꯥꯏꯕꯗꯤ ꯈꯜꯂꯨꯅꯨ꯫ ꯑꯩꯁꯦ ꯀꯅꯥ ꯅꯠꯇꯦꯀꯣ꯫" ꯍꯥꯏꯅ ꯂꯝ ꯍꯦꯟꯗꯨꯅ ꯆꯪꯁꯤꯜꯂꯛꯄ ꯃꯅꯥꯏ ꯑꯃꯒꯤ ꯄꯥꯝꯕꯣꯝꯗ ꯌꯥꯝꯅ ꯀꯟꯅꯁꯨ ꯌꯥꯟꯈ꯭ꯔꯦꯗꯣ꯫ "ꯑꯩꯅ ꯀꯔꯤ ꯍꯥꯏ? ꯆꯪꯁꯤꯜꯂꯛꯀꯅꯣ ꯍꯥꯏꯈꯤꯕ ꯅꯠꯇ꯭ꯔꯥ?" ꯃꯖꯥꯏꯕꯦꯝꯃ ꯁꯥꯎꯅ, "ꯅꯈꯣꯏ ꯂꯣꯏꯅ ꯑꯣꯝꯗꯨꯅ ꯃꯥꯕꯨ ꯃꯐꯝ ꯑꯁꯤꯗ ꯍꯥꯠꯂꯝꯃꯨ!" ꯈꯣꯟꯖꯦꯜ ꯑꯃ ꯇꯥꯔꯛꯂꯦ ꯃꯇꯥꯡ ꯑꯗꯨꯗ꯫ ꯌꯥꯝꯅ ꯀꯥꯛꯅ ꯉꯥꯡꯂꯛꯄꯅꯤ꯫ "ꯃꯥꯕꯨ ꯁꯣꯛꯀꯦ ꯍꯣꯠꯅꯔꯕ ꯅꯈꯣꯏ ꯀꯔꯤ ꯑꯣꯏꯒꯅꯤ ꯈꯪꯗꯕ꯭ꯔꯥ? ꯃꯥ ꯀꯔꯤ ꯑꯣꯏꯔꯤ? ꯃꯥꯅ ꯍꯥꯏꯕ ꯋꯥꯐꯝꯗꯒꯤ ꯑꯩꯅ ꯍꯥꯏꯕ ꯋꯥꯐꯝꯅ ꯁꯔꯨꯛ 100 ꯍꯦꯟꯅ ꯂꯨꯕ ꯍꯦꯜꯂꯤ ꯍꯥꯏꯕ ꯈꯪꯉꯣ꯫" ꯃꯌꯥꯝ ꯑꯗꯣ ꯋꯥ ꯉꯥꯡꯂꯛꯂꯤꯕ ꯃꯥꯏꯀꯩ ꯑꯗꯣꯝꯗ ꯑꯣꯟꯗꯨꯅ ꯌꯦꯡꯅꯔꯛꯄꯅꯤ꯫ ꯂꯩꯆꯤꯜꯅ ꯃꯈꯨꯠꯇ ꯊꯥꯡꯁꯥꯡ ꯑꯃ ꯄꯥꯏꯗꯨꯅ ꯂꯦꯞꯂꯔꯒ ꯂꯩꯔꯝꯂꯦ꯫ ꯃꯖꯥꯏꯕꯦꯝꯃ ꯂꯥꯡꯂꯦꯟꯅ, "ꯂꯩꯆꯤꯜ, ꯅꯪ ꯀꯩꯗꯧꯕ ꯂꯥꯛꯏ?" "ꯅꯪꯕꯨ ꯐꯥꯕ ꯂꯥꯛꯄꯅꯤ꯫" "ꯅꯪꯕꯨ ꯀꯅꯥ ꯑꯣꯏꯗꯅ ꯑꯩꯕꯨ ꯐꯥꯒꯗꯧꯔꯤꯕ?" "ꯌꯥꯝꯕꯣꯡ, ꯑꯩꯕꯨ ꯎꯁꯤꯠꯇꯅ ꯉꯥꯡꯂꯤꯁꯤ?" ꯍꯩꯔꯝ ꯐꯠ ꯍꯟꯗꯣꯛꯈꯤ꯫ ꯍꯤꯌꯥꯏꯅ ꯄꯨꯔꯛꯄ ꯂꯥꯟꯃꯤꯈꯩꯗꯣ ꯍꯤꯌꯥꯏꯒꯤ ꯋꯥ ꯉꯥꯏꯔꯝꯗ ꯆꯪꯁꯤꯟꯈꯤꯗꯨꯅ ꯃꯖꯥꯏꯕꯦꯝꯃꯕꯨ ꯁꯒꯣꯜ ꯊꯛꯇꯒꯤ ꯆꯤꯡꯊꯈ꯭ꯔꯦ꯫ ꯑꯗꯨꯒ ꯃꯈꯨꯠꯇ ꯊꯧꯔꯤ ꯊꯨꯈ꯭ꯔꯦ꯫ ꯂꯩꯆꯤꯜ ꯅꯣꯛꯐꯦꯠ ꯇꯧꯗꯨꯅ ꯌꯦꯡꯂꯛꯏ꯫ ꯅꯤꯡꯁꯤꯡꯂꯛꯂꯦ ꯉꯁꯥꯏꯒꯤ ꯊꯧꯗꯣꯛ, ꯃꯥꯒꯤ ꯈꯗ꯭ꯔꯛ ꯑꯗꯣ꯫ ꯂꯥꯡꯂꯦꯟꯒ ꯃꯥꯒ ꯊꯩꯅꯈ꯭ꯔꯕ ꯃꯇꯨꯡ ꯑꯃꯨꯛ ꯍꯟꯅ ꯂꯩꯆꯤꯜ ꯆꯪꯂꯛꯇꯨꯅ ꯍꯤꯌꯥꯏꯗ, "ꯌꯥꯝꯕꯣꯡ, ꯑꯩ ꯀꯔꯤꯒꯨꯝꯕ ꯑꯃꯇ ꯍꯥꯏꯖꯒꯦ, ꯅꯪ ꯄꯤꯕ ꯉꯝꯒꯗ꯭ꯔꯥ?" "ꯀꯔꯤ ꯋꯥꯅꯣ ꯍꯥꯏꯌꯨꯅꯦ ꯁꯅꯥ?" "ꯌꯥꯝꯕꯨꯡꯁꯦ ꯃꯤ ꯑꯇꯩꯅꯗꯤ ꯌꯥꯝ ꯐꯠꯇꯦ ꯍꯥꯏ, ꯑꯩꯅꯁꯨ ꯌꯥꯝ ꯐꯠꯇ ꯎꯔꯝꯃꯤ꯫ ꯑꯗꯨꯕꯨ ꯑꯩꯉꯣꯟꯗꯗꯤ ꯌꯥꯝꯅ ꯐꯩ꯫ ꯃꯤ ꯀꯌꯥꯕꯨꯁꯨ ꯍꯥꯠꯈꯤꯗ꯭ꯔꯦ, ꯌꯥꯝꯅ ꯆꯝꯃꯝꯃꯤ꯫ ꯑꯗꯨꯕꯨ ꯌꯥꯝꯕꯣꯡ, ꯑꯩꯗꯤ ꯐꯠꯇꯕ ꯃꯤꯒ ꯂꯩꯃꯤꯟꯅꯕ ꯍꯩꯅꯗꯦ꯫ ꯑꯗꯨꯅ ꯃꯖꯥꯏꯕꯦꯝꯃꯁꯦ ꯑꯩꯅ ꯂꯥꯛꯇ꯭ꯔꯤꯉꯩ ꯉꯁꯤꯃꯛꯇꯗ ꯀꯩꯁꯨꯝꯁꯪꯗ ꯊꯝꯈ꯭ꯔꯣ, ꯅꯠꯇ꯭ꯔꯕꯗꯤ ꯑꯩ ꯍꯣꯡꯕ ꯉꯝꯂꯣꯏ꯫" ꯋꯥꯈꯜ ꯑꯃꯁꯨ ꯈꯟꯈꯤꯗꯦ꯫ ꯑꯣꯏꯍꯟꯈꯤ ꯂꯩꯆꯤꯜ ꯃꯍꯥꯛꯅ ꯍꯥꯏꯈꯤꯕ ꯋꯥꯐꯝ ꯑꯗꯨꯅ ꯑꯔꯣꯏꯕ꯫ ꯑꯁꯨꯝꯅ ꯂꯥꯛꯈꯤ꯫ ꯃꯖꯥꯏꯕꯦꯝꯃ ꯁꯥꯎꯅ, "ꯌꯦꯡꯕ ꯇꯥꯔꯦ, ꯂꯩꯆꯤꯜ, ꯗꯦꯕꯟ ꯁꯤꯡꯗꯒꯤ ꯀꯣꯅꯨꯡ ꯑꯁꯦ ꯀꯟꯕ ꯉꯝꯕ꯭ꯔꯥ ꯍꯥꯏꯕꯗꯣ꯫ ꯅꯨꯃꯤꯠ 2ꯅꯤ, ꯈꯪꯉꯕ? ꯁꯨꯞꯅꯒꯤ ꯅꯨꯃꯤꯠ 2ꯅꯤ꯫" ꯍꯥꯏꯔꯝ ꯃꯖꯥꯏꯕꯦꯝꯃꯕꯨ ꯆꯤꯡꯗꯨꯅ ꯄꯨꯈ꯭ꯔꯦ꯫ ꯂꯩꯆꯤꯜ ꯇꯞꯅ, "ꯌꯥꯝꯕꯨꯡꯁꯨ ꯍꯟꯕꯤꯔꯣ꯫ ꯐꯖꯅ ꯂꯩꯍꯧꯔꯣꯀꯣ ꯁꯅꯥ꯫" ꯍꯥꯏꯅ ꯍꯤꯌꯥꯏꯁꯨ ꯍꯟꯈꯤꯕꯒ ꯂꯣꯌꯥ ꯋꯥꯔꯧꯅ, "ꯅꯪ ꯍꯤꯌꯥꯏꯗ ꯂꯩꯔꯒꯦ ꯈꯜꯂꯕ? ꯍꯣꯡꯅꯕ ꯃꯇꯝ ꯂꯦꯞꯂꯛꯂꯅꯤ꯫ ꯀꯨꯏꯔꯔꯣꯏ꯫ ꯍꯪꯆꯤꯠ ꯃꯁꯦꯟ ꯍꯥꯏꯔꯛꯄꯁꯨ ꯀꯅꯥꯅ ꯈꯪꯕ꯫ ꯂꯩꯍꯧꯔꯣ ꯐꯖꯅ, ꯆꯠꯂꯒꯦ ꯑꯩ꯫" ꯍꯥꯏꯔꯝꯂꯗꯨꯅ ꯍꯜꯂꯛꯂꯦ꯫ ꯃꯌꯨꯝ ꯑꯗꯨꯁꯨ ꯂꯩꯔꯝꯗ꯭ꯔꯦ꯫ ꯃꯇꯝ ꯈꯔꯒꯤ ꯑꯣꯏꯅ ꯇꯅꯨꯅ ꯍꯥꯟꯅ ꯂꯩꯔꯝꯕ ꯁꯪꯒꯥꯏ ꯑꯗꯨꯗ ꯑꯍꯟ ꯑꯗꯨꯃꯒ ꯄꯨꯟꯅ ꯂꯩꯔꯦꯗꯣ꯫ ꯂꯨꯆꯤꯡ ꯃꯄꯥꯟꯗ ꯇꯞꯅ ꯊꯣꯛꯂꯛꯄꯅꯤ꯫ ꯂꯣꯏꯉꯝꯅ, "ꯍꯩꯃꯥ, ꯏꯆꯥꯅꯨꯄꯥ, ꯅꯪꯕꯨ ꯄꯣꯊꯥꯗꯨꯅ ꯂꯩꯌꯨ ꯍꯥꯏꯔꯒ ꯀꯔꯤꯒꯤ ꯑꯃꯨꯛ ꯊꯣꯛꯂꯛꯄ꯭ꯔꯥ?" "ꯏꯃꯥ, ꯑꯩ ꯇꯝꯗ ꯍꯜꯂꯒꯦ꯫ ꯃꯥ ꯎꯗꯅ ꯂꯩꯕꯁꯦ ꯑꯩ ꯉꯝꯗ꯭ꯔꯦ꯫ ꯌꯥꯝꯅ ꯋꯥꯏ ꯏꯃꯥ꯫ ꯍꯤꯡꯅ ꯍꯤꯡꯅ ꯁꯤꯔꯕꯒꯨꯝ꯫ ꯑꯩꯁꯦ ꯀꯅꯥꯅꯣ ꯍꯥꯏꯕ ꯏꯁꯥꯅ ꯊꯤꯕ ꯐꯪꯗ꯭ꯔꯦ ꯏꯃꯥ꯫" "ꯏꯆꯥꯅꯨꯄꯥ, ꯅꯪꯕꯨ..." ꯍꯥꯏꯕ ꯂꯣꯏꯗ꯭ꯔꯤꯉꯩ ꯅꯤꯡꯁꯦꯅ, "ꯏꯆꯥꯅꯨꯄꯥ, ꯅꯪꯕꯨ ꯆꯠꯅꯤꯡꯕ꯭ꯔꯣ?" "ꯆꯠꯂꯁꯤ ꯏꯄꯥꯒ, ꯁꯒꯣꯜ ꯇꯣꯡꯗꯨꯅ꯫ ꯅꯪꯅ ꯂꯝꯖꯤꯡꯉꯨ꯫" ꯋꯥꯐꯝ ꯑꯗꯨ ꯍꯥꯏꯔꯛꯄꯗ ꯂꯨꯏꯉꯝ ꯃꯥꯒꯤ ꯅꯨꯄꯥꯗ ꯌꯦꯡꯂꯛꯏ꯫ "ꯀꯔꯤ ꯀꯥꯟꯅꯅꯤ ꯂꯨꯏꯉꯝ? ꯁꯥꯔꯤ ꯋꯥꯁꯛ ꯉꯥꯛꯇꯨꯅ ꯏꯆꯥꯗꯒꯤ ꯂꯥꯞꯅ ꯂꯩꯔꯒ? ꯏꯆꯥꯒꯤꯗꯃꯛ ꯁꯛꯈꯤꯕ ꯁꯥꯔꯤ ꯋꯥꯁꯛꯅꯤ꯫ ꯏꯆꯥꯒꯤꯗꯃꯛ ꯊꯨꯒꯥꯏꯒꯅꯤ꯫" ꯂꯨꯏꯉꯝꯁꯨ, "ꯈꯔ ꯊꯨꯅ ꯆꯠꯄꯤꯌꯨ ꯑꯗꯨꯗꯤ, ꯏꯆꯥꯗꯣ ꯑꯃꯨꯛꯇꯗꯤ ꯄꯨꯔꯛꯎ꯫" "ꯁꯣꯏꯗꯅ ꯄꯨꯔꯛꯀꯅꯤ ꯂꯨꯏꯉꯝ, ꯁꯣꯏꯗꯅ ꯄꯨꯔꯛꯀꯅꯤ꯫ ꯏꯆꯥꯅꯨꯄꯥ, ꯂꯥꯛꯑꯣ, ꯁꯒꯣꯜ ꯑꯁꯦ ꯇꯣꯡꯂꯛꯂꯣ, ꯑꯩꯒ ꯄꯨꯟꯅ ꯆꯠꯂꯁꯤ꯫" ꯍꯥꯏꯅ ꯑꯅꯤꯃꯛ ꯃꯤꯀꯨꯞ ꯑꯗꯨꯗ ꯎꯈ꯭ꯔꯨꯜ ꯊꯥꯗꯣꯛꯈ꯭ꯔꯦꯗꯣ꯫ ꯂꯥꯛꯈ꯭ꯔꯦ ꯇꯝ ꯇꯥꯅ꯫ ꯁꯥꯔꯤ ꯋꯥꯁꯛ ꯑꯃꯁꯨ ꯊꯨꯒꯥꯏ, ꯄꯜ ꯑꯃꯁꯨ ꯂꯥꯟ, ꯑꯅꯤ ꯑꯗꯣ ꯂꯥꯛꯈ꯭ꯔꯦ꯫ ꯍꯧꯈꯤꯕ ꯃꯇꯝ ꯃꯍꯥꯛꯇꯤ ꯀꯅꯥꯅ ꯑꯃꯨꯛ ꯈꯥꯝꯕ ꯌꯥꯕꯒꯦ? ꯍꯧꯈ꯭ꯔꯦ ꯄꯨꯡꯖꯥ ꯈꯔ꯫ ꯀꯣꯅꯨꯡꯗꯗꯤ ꯂꯣꯏꯔꯦ ꯑꯃꯨꯛꯇꯣꯏꯕ꯫ ꯃꯆꯥ ꯏꯕꯦꯝꯃꯕꯨ ꯃꯆꯥ ꯏꯕꯨꯡꯉꯣꯅ ꯐꯥꯗꯨꯅ ꯀꯩꯁꯨꯝꯁꯪꯗ ꯅꯝꯁꯤꯟꯈ꯭ꯔꯦ ꯍꯥꯏꯅ ꯋꯥ ꯋꯥꯁꯨ ꯂꯥꯎꯔꯦꯗꯣ꯫ ꯃꯄꯥ ꯏꯕꯨꯡꯉꯣ ꯅꯤꯡꯊꯧꯅ ꯑꯀꯟꯕ ꯋꯥꯍꯪ ꯑꯃꯁꯨ ꯍꯪꯂꯤ ꯃꯆꯥ ꯏꯕꯨꯡꯉꯣꯗ꯫ ꯂꯨꯄꯥꯅ, "ꯀꯔꯤꯒꯤꯅꯣ ꯍꯥꯏꯕꯅꯤ ꯅꯪꯅ ꯊꯣꯏꯕꯤꯕꯨ ꯁꯔꯪꯗ ꯊꯝꯂꯤꯕ? ꯂꯩꯕꯥꯛ ꯄꯨꯡꯖꯥꯎ ꯊꯤꯜꯂꯦꯗꯣ, ꯃꯁꯤ ꯐꯖꯔꯤꯕ꯭ꯔꯥ?" "ꯃꯤ ꯍꯥꯠꯅꯕ ꯍꯣꯠꯅꯕ ꯐꯠꯇꯕ ꯃꯤꯗꯤ ꯄꯥꯕꯨꯡ, ꯀꯣꯅꯨꯡ ꯑꯁꯤꯗ ꯂꯩꯕ ꯌꯥꯔꯣꯏ꯫ ꯃꯔꯥꯏꯕꯛ ꯊꯝꯕꯥꯜ ꯁꯥꯠꯂꯕꯅꯤ ꯑꯩꯅ ꯀꯣꯅꯨꯡ ꯑꯁꯤꯗꯗꯤ ꯂꯩꯍꯜꯂꯤꯕ꯫" "ꯊꯣꯏꯕ!" "ꯄꯥꯕꯨꯡ, ꯋꯥ ꯃꯈꯥ ꯇꯥꯅꯔꯣꯏꯁꯤ꯫ ꯑꯗꯨꯒꯤ ꯃꯍꯨꯠꯇꯅꯦ, ꯂꯨꯍꯣꯡꯕꯒꯤ ꯃꯇꯝ ꯑꯐꯕ ꯑꯃꯗꯨꯝ ꯈꯟꯗꯨꯅ ꯂꯦꯞꯄꯤꯔꯣ꯫" ꯍꯥꯏꯔꯝ ꯍꯧꯒꯠꯈ꯭ꯔꯦ꯫ ꯄꯨꯖꯥꯅ, "ꯁꯤꯕꯨ ꯑꯩꯈꯣꯏꯒꯤ ꯍꯤꯌꯥꯏꯔꯣ? ꯅꯠꯇꯦꯗ, ꯃꯥꯗꯤ ꯃꯃꯥ ꯑꯩꯗꯧꯅ ꯄꯨꯛꯆꯦꯜ ꯄꯤꯛꯄꯗꯥꯏ꯫ ꯑꯗꯨꯒ ꯀꯩꯅꯣ ꯃꯥꯅ ꯉꯁꯤ ꯇꯧꯔꯛꯂꯤꯕ ꯑꯁꯤꯅ?" "ꯂꯩꯃ, ꯅꯁꯥꯅ ꯅꯁꯥꯁꯦ ꯄꯨꯛꯆꯦꯜ ꯄꯤꯛꯏ ꯍꯥꯏꯕ ꯑꯁꯤꯃꯗꯤ ꯈꯪꯖꯔꯤꯕꯣꯏ?" ꯁꯣꯝꯗꯅ ꯈꯥꯡꯄꯣꯛ ꯑꯗꯨꯗ ꯂꯩꯆꯦꯜ ꯆꯥꯛ ꯃꯩ ꯊꯥꯒꯠꯂꯤ꯫ ꯑꯍꯜ ꯑꯗꯨꯅ ꯅꯥꯀꯟꯗ ꯐꯥꯟ ꯑꯃ ꯊꯥꯗꯨꯅ ꯐꯝꯃꯤ꯫ ꯋꯥꯍꯪꯁꯨ ꯍꯪꯂꯛꯏ, "ꯏꯕꯦꯝꯃ ꯁꯅꯥ, ꯁꯤꯗ ꯂꯩꯔꯝꯕ ꯅꯃꯥꯟꯅꯕꯤ ꯑꯗꯨꯗꯤ ꯀꯗꯥꯏꯗ ꯆꯠꯈ꯭ꯔꯕꯅꯣ?" "ꯏꯕꯣꯛ, ꯃꯥꯗꯣ ꯊꯕꯛ ꯑꯔꯨꯕ ꯑꯃ ꯂꯩꯔꯦꯅꯅꯦ ꯆꯠꯈ꯭ꯔꯕꯅꯤ꯫ ꯑꯩꯅ ꯑꯃꯨꯛ ꯃꯇꯝ ꯈꯔ ꯃꯐꯝ ꯑꯁꯤꯗ ꯂꯩꯕ ꯇꯥꯔꯦ꯫" ꯑꯍꯜ ꯑꯗꯣ ꯅꯨꯡꯉꯥꯏꯇ, "ꯀꯔꯤꯒꯤ? ꯃꯣꯏꯔꯥꯡꯅ ꯅꯪꯒꯤ ꯏꯃꯥ ꯏꯄꯥꯕꯨ ꯇꯥꯟꯊꯣꯛꯄ꯭ꯔꯥ?" ꯂꯩꯆꯦꯜ ꯆꯞ ꯂꯦꯞꯈ꯭ꯔꯦ ꯇꯧꯔꯝꯕ ꯊꯕꯛ꯫ ꯋꯥꯐꯝ ꯑꯗꯨꯅꯁꯨ ꯂꯦꯞꯍꯟꯈꯤꯕꯅꯤ꯫ ꯑꯗꯨꯕꯨ ꯉꯥꯏꯍꯥꯛ ꯑꯁꯨꯝ ꯂꯩꯔꯒ ꯍꯥꯏꯔꯛꯏ, "ꯈꯪꯗꯦ ꯏꯕꯣꯛ, ꯑꯗꯨꯝ ꯊꯤꯔꯒ ꯐꯪꯖꯔꯁꯅꯤꯁꯦ꯫ ꯆꯥꯛꯁꯨ ꯂꯣꯏꯗꯧꯔꯦ, ꯆꯥꯅꯕ ꯇꯧꯕ ꯌꯥꯔꯦ꯫ ꯅꯨꯃꯤꯗꯥꯡ ꯇꯥꯔꯦ ꯇꯧꯔꯤꯁꯦ꯫" ꯁꯣꯝꯗ ꯂꯥꯛꯈꯤꯕ ꯅꯤꯡꯁꯦꯟꯒ ꯂꯨꯆꯤꯡꯒ ꯇꯝ ꯌꯧꯔꯦ꯫ ꯃꯣꯏꯔꯥꯡ ꯂꯩꯕꯥꯛ ꯌꯧꯔꯛꯂꯦ꯫ ꯃꯣꯏꯔꯥꯡ ꯁꯦꯂꯣꯡꯕꯒꯤ ꯃꯅꯥꯛꯇ ꯍꯥꯟꯅ ꯂꯥꯛꯂꯤꯕꯣꯏ꯫ ꯅꯤꯡꯁꯦꯟ ꯃꯣꯏꯔꯥꯡꯒꯤ ꯐꯖꯔꯕ ꯁꯪꯒꯥꯏ ꯑꯗꯨꯒꯤ ꯃꯄꯥꯟ ꯑꯗꯨꯗ ꯂꯦꯞꯇꯨꯅ ꯀꯧꯔꯛꯏ, "ꯏꯇꯥꯎ! ꯏꯇꯥꯎ!" ꯀꯧꯕ ꯑꯗꯨ ꯇꯥꯕꯗ ꯃꯣꯏꯔꯥꯡꯁꯨ ꯊꯣꯛꯂꯛꯂꯦ꯫ ꯅꯤꯡꯁꯦꯟ ꯎꯕꯗ ꯉꯛꯄꯅ ꯈꯝ ꯊꯦꯡꯈ꯭ꯔꯦ꯫ ꯋꯥꯁꯛ ꯑꯗꯨꯕꯨ ꯏꯔꯥꯏ ꯂꯥꯏꯅ ꯊꯨꯒꯥꯏꯔꯗꯨꯅ ꯂꯥꯛꯄꯒꯤꯅꯤ ꯃꯍꯥꯛꯅ ꯉꯛꯂꯤꯕ ꯑꯗꯨꯁꯨ꯫ "ꯀꯔꯤ ꯂꯩꯔꯦ ꯏꯇꯥꯎ?" ꯍꯥꯏꯕ ꯍꯪꯕ ꯉꯝꯗ꯭ꯔꯤꯉꯩ ꯅꯤꯡꯁꯦꯟꯅ ꯍꯥꯟꯅ ꯍꯥꯏꯔꯛꯂꯦ, "ꯏꯆꯥꯅꯨꯄꯤꯗꯤ ꯀꯗꯥꯏꯗ ꯂꯩꯕ?" ꯃꯣꯏꯔꯥꯡ ꯂꯠ ꯂꯠ ꯇꯧꯏ꯫ "ꯃꯥ, ꯏꯇꯥꯎ, ꯅꯪ ꯅꯆꯤꯟ ꯊꯤꯌꯦꯅꯦ꯫ ꯅꯆꯥ ꯅꯠꯇꯕꯗ ꯅꯆꯥꯅꯦ ꯍꯥꯏꯌꯦꯅꯦ꯫ ꯅꯨꯄꯤ ꯃꯆꯥꯗꯣ ꯀꯗꯥꯏꯗ ꯂꯩꯕ? ꯑꯩꯉꯣꯟꯗ ꯁꯦꯡꯅ ꯍꯥꯏꯔꯛꯎꯗꯣ꯫" ꯃꯣꯏꯔꯥꯡ ꯇꯞꯅ ꯍꯥꯏꯔꯛꯂꯦ, "ꯑꯩꯅ ꯎꯃꯪꯗ ꯊꯥꯗꯣꯛꯂꯝꯂꯦ꯫ ꯏꯅꯤꯡꯊꯧꯅ ꯃꯥꯕꯨ ꯍꯥꯠꯂꯣ ꯍꯥꯏꯕ ꯑꯗꯨꯗ ꯍꯥꯠꯄ ꯉꯝꯗ ꯎꯃꯪꯗ ꯑꯗꯨꯃꯛ ꯊꯥꯗꯣꯛꯂꯝꯂꯦ꯫" ꯅꯤꯡꯁꯦꯟ ꯐ꯭ꯔꯪ ꯁꯥꯎꯒꯠꯂꯛꯏ꯫ "ꯀꯔꯤ? ꯏꯅꯤꯡꯊꯧꯅ ꯍꯥꯠꯂꯣ ꯍꯥꯏ ꯍꯥꯏꯕ? ꯃꯥꯗꯤ ꯍꯧꯖꯤꯛꯁꯨ ꯑꯩꯒꯤ ꯏꯆꯥꯅꯨꯄꯤꯕꯨ ꯁꯦꯟꯅꯔꯤꯕꯣꯏ?" ꯃꯣꯏꯔꯥꯡ ꯉꯛꯅ, "ꯀꯩ? ꯂꯩꯆꯤꯜꯁꯦ ꯏꯇꯥꯎꯒꯤ?" "ꯃꯥꯅꯤ꯫ ꯅꯤꯡꯁꯦꯟ ꯑꯩꯒꯤ ꯁꯪꯒꯥꯏꯗ ꯅꯥꯏꯇꯣꯝ ꯁꯥꯠꯂꯝꯕꯤ, ꯍꯧꯖꯤꯛꯅ ꯇꯝꯄꯥꯛꯇ ꯁꯥꯠꯈ꯭ꯔꯕꯤ ꯑꯩꯒꯤ ꯏꯆꯥ ꯃꯦꯔꯤꯅꯤ꯫" ꯃꯣꯏꯔꯥꯡꯅ, ꯏꯆꯥ ꯑꯗꯨ ꯊꯤꯕꯗ ꯑꯩꯁꯨ ꯃꯇꯦꯡ ꯌꯥꯎꯖꯒꯦ꯫ ꯆꯠꯁꯤ ꯏꯇꯥꯎ꯫" "ꯌꯥꯔꯦ, ꯑꯩ ꯀꯅꯥꯗꯒꯤꯁꯨ ꯃꯇꯦꯡ ꯄꯥꯝꯗꯦꯀꯣ꯫ ꯑꯩ ꯑꯗꯨꯝ ꯆꯠꯆꯒꯦ꯫" ꯅꯤꯡꯁꯦꯡꯒ ꯂꯨꯆꯤꯡꯒ ꯃꯐꯝ ꯑꯗꯨ ꯊꯥꯗꯣꯔꯛꯂꯦ꯫ ꯂꯨꯆꯤꯡ ꯇꯞꯅ, "ꯏꯄꯥ, ꯀꯗꯥꯏꯗ ꯂꯩꯈ꯭ꯔꯕꯖꯥꯠꯅꯣ ꯁꯅꯥꯁꯦ?" ꯑꯅꯤ ꯑꯗꯣ ꯈꯥꯡꯄꯣꯛ ꯑꯗꯨ ꯌꯧꯅ ꯂꯥꯜꯂꯛꯂꯦ꯫ ꯃꯇꯝ ꯑꯗꯨꯗ ꯎꯔꯛꯄꯅꯤ ꯂꯨꯆꯤꯡ ꯃꯍꯥꯛꯀꯤ ꯃꯤꯠꯂꯨ ꯑꯅꯤꯗ ꯃꯈꯨꯠꯇ ꯀꯣꯝꯄꯥꯛ ꯑꯃ ꯄꯥꯏꯗꯨꯅ ꯁꯝꯂꯥꯡ ꯆꯣꯏꯅ ꯊꯥꯗꯣꯛꯇꯨꯅ ꯊꯥꯕꯜꯒꯤ ꯃꯉꯥꯜꯗ ꯏꯪꯅ ꯐꯖꯕꯤ ꯅꯨꯄꯤ ꯑꯗꯣ꯫ ꯂꯨꯆꯤꯡ ꯊꯧꯔꯝꯕ ꯁꯒꯣꯜ ꯆꯞ ꯂꯦꯞꯈ꯭ꯔꯦ꯫ ꯍꯧꯖꯤꯛꯇꯗ ꯃꯣꯃꯣꯟ ꯃꯤꯅꯣꯛ ꯂꯩꯇꯦꯡꯂꯛꯏ ꯃꯥꯏꯊꯣꯡ ꯑꯗꯨꯗ꯫ ꯁꯒꯣꯜ ꯑꯗꯣ ꯇꯞꯅ ꯇꯞꯅ ꯊꯧꯖꯤꯜꯂꯛꯇꯨꯅ ꯅꯨꯖꯥ ꯑꯗꯨꯒꯤ ꯃꯅꯥꯛꯃꯛꯇꯗ ꯈꯥꯝꯂꯔꯦ꯫ ꯂꯩꯆꯤꯜꯁꯨ ꯍꯟꯅ ꯌꯦꯡꯂꯝꯗ ꯑꯣꯟꯗꯨꯅ ꯆꯪꯈꯤꯒꯦ ꯇꯧꯕꯅꯤ꯫ ꯑꯗꯨꯕꯨ ꯂꯨꯆꯤꯡ ꯃꯍꯥꯛꯀꯤ ꯈꯣꯟꯖꯦꯜꯅ ꯈꯥꯝꯈ꯭ꯔꯦꯗꯣ꯫ ꯊꯃꯣꯏꯒꯤ ꯐꯩꯔꯥ ꯊꯛꯇ ꯅꯥꯏꯇꯣꯝ ꯁꯥꯠꯄꯤ ꯈꯣꯡꯒꯨꯟ ꯃꯦꯂꯩ꯫ ꯊꯃꯣꯏꯒꯤ ꯁꯅꯥ ꯀꯥꯗ ꯅꯥꯏꯇꯣꯝ ꯁꯥꯠꯄꯤ ꯁꯅꯥ ꯊꯝꯕꯥꯜ꯫ ꯂꯩꯅꯝ ꯍꯦꯟꯕꯤ ꯂꯩꯍꯥꯎ ꯂꯩꯔꯦꯟ ꯍꯣ ꯅꯪꯕꯨ, ꯄꯥꯈꯪ ꯑꯩꯍꯥꯛꯄꯨ ꯀꯥꯎꯔꯕꯣꯏ? ꯁꯃꯥꯏ ꯂꯩꯒꯦ ꯈꯜꯂꯤꯕ ꯅꯍꯥꯛꯄꯨ ꯀꯧꯖꯔꯤꯌꯦ꯫ ꯑꯃꯨꯛꯇꯗꯤ ꯁꯃꯥꯏ ꯂꯩꯕꯤꯔꯛꯎꯕ꯫ ꯀꯔꯝꯅꯁꯨ ꯀꯥꯎ ꯍꯥꯏꯕꯅꯣ ꯑꯗꯨꯛ ꯅꯨꯡꯁꯤꯕ ꯈꯣꯟꯖꯦꯜ ꯑꯗꯣ? ꯊꯃꯣꯏꯗ ꯀꯣꯛꯄ ꯌꯥꯗ ꯆꯨꯈ꯭ꯔꯕ ꯈꯣꯟꯖꯦꯜ ꯑꯗꯣ꯫ ꯂꯨꯔꯕ ꯂꯣꯛꯇꯥꯛꯀꯤ ꯌꯥꯝꯂꯕ ꯏꯁꯤꯡ ꯑꯗꯨꯅ ꯆꯥꯝꯊꯣꯛꯂꯕꯁꯨ ꯀꯣꯛꯂꯔꯣꯏꯗꯕ ꯃꯥꯒꯤ ꯅꯨꯡꯁꯤꯕ꯫ ꯑꯗꯨꯕꯨ ꯃꯥꯏꯊꯣꯡ ꯑꯗꯨꯗꯗꯤ ꯃꯃꯤ ꯑꯃꯠꯇ ꯇꯥꯍꯟꯗ ꯂꯩꯊꯣꯔꯛꯏ ꯅꯨꯄꯤ ꯑꯗꯣ꯫ ꯂꯨꯆꯤꯡ ꯅꯣꯛꯃꯤ ꯅꯣꯛꯃꯤ ꯌꯦꯡꯂꯗꯨꯅ ꯂꯩꯔꯝꯃꯤ꯫ ꯂꯩꯆꯤꯜ ꯃꯥꯏꯊꯣꯡ ꯑꯗꯨꯗ ꯍꯔꯥꯎꯕ, ꯀꯞꯅꯤꯡꯕ ꯑꯃꯠꯇꯒꯤꯁꯨ ꯃꯃꯤ ꯇꯥꯗ, ꯁꯨꯞꯅꯒꯤ ꯍꯩꯅꯤꯡꯗꯕ ꯑꯃꯒꯤ ꯃꯃꯤ ꯇꯥꯅ ꯍꯥꯏꯔꯛꯏ, "ꯑꯩꯒꯤ ꯏꯇꯨꯡ ꯀꯣꯏꯏꯟ ꯏꯟꯅꯕꯤꯔꯤꯕꯁꯦ ꯀꯔꯤꯒꯤꯅꯣ?" ꯂꯨꯆꯤꯡꯁꯨ ꯂꯨꯝꯅ ꯑꯗꯨꯃꯛ, "ꯀꯔꯤꯒꯤꯁꯨ ꯏꯟꯅꯔꯣꯏ? ꯅꯪꯗꯤ ꯑꯩꯒꯤꯅꯦ, ꯊꯃꯣꯏꯁꯦ ꯅꯪꯒꯤꯅꯦ꯫ ꯊꯋꯥꯏꯅ ꯍꯛꯆꯥꯡꯗꯒꯤ ꯀꯌꯥꯝ ꯀꯨꯏꯅ ꯂꯥꯞꯅ ꯂꯩꯕ ꯉꯝꯕꯒꯦꯅꯦ?" ꯂꯩꯆꯤꯜ ꯍꯥꯏꯔꯛꯂꯤꯕ ꯑꯗꯣ ꯇꯥꯕꯗ ꯌꯥꯝ ꯋꯥꯔꯦ ꯍꯥꯏꯕꯒꯨꯝ ꯎꯠꯇꯨꯅ, "ꯑꯩꯅ ꯄꯥꯏꯔꯤꯕ ꯀꯣꯝꯄꯥꯛ ꯑꯁꯤꯅ ꯂꯋꯥꯏ ꯂꯨꯇꯣꯟ ꯑꯗꯨꯗ ꯊꯥꯔꯕꯗꯤ ꯁꯒꯣꯜ ꯊꯛꯇꯒꯤ ꯑꯣꯟꯊꯅꯤ꯫ ꯆꯠꯄꯤꯈ꯭ꯔꯣ, ꯌꯦꯡꯅꯤꯡꯗ꯭ꯔꯦ꯫ ꯍꯥꯠꯄꯤꯌꯨ ꯍꯥꯏꯕ꯭ꯔꯣ ꯃꯐꯝ ꯑꯁꯤꯗ?" ꯌꯥꯝ ꯁꯤꯅꯤꯡꯂꯕꯣ ꯅꯪ? ꯁꯤꯔꯕꯁꯨ ꯅꯈꯨꯠꯃꯛꯇꯗ ꯁꯤꯒꯅꯤ꯫ ꯊꯋꯥꯏ ꯃꯥꯡꯂꯕꯁꯨ ꯅꯪꯒꯤ ꯅꯃꯥꯡ ꯑꯁꯤꯗ ꯃꯥꯡꯖꯒꯦ꯫ ꯑꯩ ꯏ ꯀꯥꯔꯛꯀꯅꯤꯍꯦ꯫ ꯑꯝꯇ ꯆꯠꯄꯤꯈ꯭ꯔꯣ ꯌꯥꯝ ꯊꯨꯅ꯫ ꯅꯪꯒꯤꯁꯨ ꯃꯇꯝ ꯌꯧꯔꯛꯂꯅꯤ꯫ ꯉꯥꯏꯉꯝꯗꯕ ꯇꯧꯅꯨ꯫ ꯍꯥꯏꯅ ꯍꯨꯠ ꯂꯩꯅ ꯆꯪꯕ ꯍꯧꯈ꯭ꯔꯦ꯫ ꯂꯨꯆꯤꯡ ꯐꯟ ꯆꯣꯡꯊꯗꯨꯅ ꯂꯩꯆꯦꯜ ꯃꯍꯥꯛꯀꯤ ꯃꯈꯨꯠꯄꯨ ꯇꯥꯞ ꯄꯥꯏ꯫ ꯑꯗꯨꯒ ꯍꯥꯏꯔꯛꯏ, "ꯑꯩꯅ ꯀꯔꯤ ꯂꯥꯟꯈ꯭ꯔꯕꯒꯦ? ꯂꯥꯜꯂꯕꯁꯨ ꯉꯥꯛꯄꯤꯔꯣ꯫" ꯂꯩꯆꯦꯜ ꯂꯩꯁꯜꯂꯛꯇ, "ꯅꯪꯅ ꯑꯩꯒꯤ ꯄꯥꯕꯨꯡꯕꯨꯁꯨ ꯍꯥꯠꯂꯤ ꯅꯠꯇ꯭ꯔꯥ? ꯅꯪꯅ ꯑꯩꯒꯤ ꯁꯃꯗꯣꯟꯁꯨ ꯍꯥꯠꯂꯤ ꯅꯠꯇ꯭ꯔꯥ?" ꯍꯥꯏꯔꯛꯈꯤꯕ ꯈꯣꯟꯖꯦꯜ ꯑꯗꯣ ꯈꯖꯤꯛ ꯅꯤꯛꯈꯤ꯫ ꯂꯨꯆꯤꯡꯅ, "ꯑꯩꯗꯤ ꯀꯩꯒꯤ ꯍꯥꯠꯇꯣꯏꯕ? ꯗꯦꯃꯟ ꯑꯩꯈꯣꯏꯕꯨ ꯆꯤꯟ ꯊꯤꯕ꯭ꯔꯥꯅꯦ?" ꯉꯝꯗ ꯌꯥꯗꯦ ꯃꯇꯥꯒꯨꯝ ꯃꯔꯩ ꯀꯪꯌꯦꯠ ꯌꯦꯠꯂꯛꯏ꯫ "ꯊꯤꯕ ꯌꯥꯗꯦ ꯍꯥꯏꯕ ꯂꯩꯕ꯭ꯔꯣ? ꯗꯦꯃꯟꯕꯨ ꯅꯨꯡꯁꯤꯕ ꯍꯩꯕ꯭ꯔꯣ? ꯅꯪ ꯍꯩꯔꯤꯗꯨꯅꯤ꯫ ꯑꯗꯨꯅ ꯑꯇꯩ ꯍꯩꯇ꯭ꯔꯁꯨ ꯅꯪꯗꯤ ꯆꯤꯟ ꯊꯤꯕ ꯍꯩꯔꯝꯒꯅꯤ꯫" "ꯁꯅꯥ, ꯑꯩꯕꯨ ꯆꯤꯟ ꯊꯤꯕ ꯍꯩꯔꯝꯒꯅꯤꯕ?" "ꯐꯔꯦꯅꯦ, ꯍꯩꯔꯁꯅꯨ꯫ ꯑꯗꯨꯗꯤ ꯀꯅꯥ ꯄꯜꯂꯒ ꯋꯥꯁꯛꯎ ꯍꯥꯏꯕꯒꯦ? ꯅꯃꯥꯡ ꯑꯁꯤꯃꯛꯇꯗ ꯁꯥꯔꯤ ꯋꯥꯁꯛ ꯄꯜꯂꯝꯒꯦꯅꯦ꯫" "ꯋꯥꯁꯛꯄꯨ ꯀꯩꯅꯣ? ꯃꯋꯥ ꯂꯧꯗꯦ ꯋꯥꯁꯛꯀ ꯑꯝꯇ꯫ ꯈꯨꯠꯁꯦ ꯊꯥꯗꯣꯛꯑꯣ꯫ ꯑꯩ ꯂꯨꯍꯣꯡꯅꯕ ꯉꯥꯏꯗꯨꯅ ꯂꯩꯔꯕ ꯃꯤꯁꯛꯅꯤ꯫" "ꯑꯩꯁꯨ ꯂꯨꯍꯣꯡꯒꯗꯕꯒꯤ ꯉꯥꯏꯗꯨꯅ ꯂꯩꯔꯕꯅꯤ꯫" "ꯐꯥꯒꯤꯔꯥ ꯑꯩꯅ ꯍꯥꯏꯁꯦ?" "ꯐꯥꯒꯤꯔꯥ ꯑꯩꯅ ꯍꯥꯏꯔꯤꯕ ꯑꯁꯤꯁꯨ?" ꯁꯠ ꯂꯩꯁꯤꯜꯂꯛꯂꯒ ꯀꯣꯝꯄꯥꯛ ꯑꯗꯨꯅ ꯂꯨꯆꯤꯡꯒꯤ ꯃꯀꯣꯛꯇ ꯊꯥꯔꯛꯏ꯫ "ꯈꯪꯕ꯭ꯔꯥ? ꯌꯥꯝ ꯉꯥꯡꯅꯤꯡꯉꯗꯤ ꯃꯤꯅ ꯊꯥꯗꯣꯛꯑꯣ ꯍꯥꯏꯗꯤ ꯊꯥꯗꯣꯛꯇꯦꯕ꯫" ꯍꯥꯏꯔꯝ ꯒꯝ ꯒꯝ ꯆꯦꯟꯁꯤꯟꯈꯤꯗꯨꯅ ꯊꯣꯡ ꯒꯝ ꯂꯣꯟꯁꯤꯟꯈꯤ꯫ ꯅꯤꯡꯁꯦꯟꯁꯨ ꯆꯪꯁꯤꯜꯂꯛꯇꯨꯅ, "ꯍꯩꯃꯥ, ꯁꯥꯎꯔꯤꯕ ꯃꯥꯜꯂꯤꯅꯦ ꯏꯆꯥꯁꯦ꯫" ꯍꯥꯏꯅ ꯊꯣꯡꯖꯤꯟ ꯑꯗꯨꯗ ꯂꯦꯞꯇꯨꯅ, "ꯏꯆꯥꯅꯨꯄꯤ, ꯅꯪꯕꯨ ꯊꯣꯡꯁꯦ ꯍꯥꯡꯉꯨꯅꯦꯍꯦ, ꯏꯄꯥ ꯌꯥꯎꯔꯛꯂꯤꯕꯅꯤꯅꯦ꯫" ꯂꯩꯆꯤꯜꯁꯨ ꯁꯠ ꯍꯥꯡꯂꯛꯏ꯫ ꯅꯤꯡꯁꯦꯟ ꯎꯕꯗ, "ꯏꯄꯥ, ꯑꯩꯗꯤ ꯎꯖꯍꯧꯗ꯭ꯔꯦ꯫ ꯀꯔꯤ ꯂꯩꯕꯅ ꯂꯥꯞꯂꯕ ꯃꯐꯝ ꯑꯗꯨꯗꯒꯤ ꯃꯐꯝ ꯑꯁꯦ ꯇꯝꯅ ꯂꯥꯛꯄꯅꯣ?" "ꯏꯆꯥꯅꯨꯄꯤ, ꯃꯅꯨꯡꯗ ꯆꯪꯁꯤꯔꯥ? ꯂꯦꯡꯁꯤꯟꯕꯤꯔꯛꯑꯣ꯫" ꯍꯥꯏꯅ ꯑꯅꯤ ꯑꯗꯣ ꯆꯪꯂꯛꯂꯦ꯫ ꯂꯨꯆꯤꯡꯗꯤ ꯂꯩꯆꯤꯜꯗ ꯌꯦꯡ ꯃꯣꯃꯣꯟ ꯅꯣꯛꯇꯨꯅ ꯂꯩꯔꯤ꯫ ꯂꯩꯆꯤꯜꯁꯨ ꯍꯥꯏꯐꯦꯠ ꯑꯣꯜꯂꯛꯄꯗ ꯑꯅꯤꯗꯣ ꯑꯃꯨꯛ ꯃꯤꯠꯆꯥꯟꯅꯩ꯫ ꯂꯩꯆꯤꯜ ꯐꯠ ꯄꯩꯊꯣꯛꯈꯤ꯫ ꯑꯍꯜ ꯑꯗꯨꯃꯁꯨ ꯊꯣꯛꯂꯛꯇꯨꯅ ꯄꯨꯟꯅ ꯐꯝꯂꯔꯦ꯫ ꯅꯤꯡꯁꯦꯟꯅ, "ꯏꯕꯦꯟ, ꯑꯩ ꯅꯤꯡꯁꯦꯟ ꯁꯂꯨꯡꯕꯅꯤ꯫ ꯊꯕꯛ ꯑꯃꯒꯤ ꯂꯥꯛꯄꯅꯤ꯫" "ꯅꯤꯡꯁꯦꯟ, ꯅꯨꯡꯁꯤꯕꯅꯤꯗ ꯏꯁꯨꯁꯦ꯫ ꯏꯁꯨ ꯅꯨꯄꯤ ꯑꯁꯤꯒ ꯁꯥꯟꯅꯒꯗꯕ ꯋꯥꯔꯤꯔꯥ?" "ꯏꯕꯦꯟ, ꯁꯥꯟꯅꯖꯒꯗꯕꯅꯤ꯫ ꯑꯗꯨꯕꯨꯅꯤ ꯏꯕꯦꯟ꯫" "ꯐꯔꯦ, ꯐꯔꯦ, ꯁꯥꯟꯅꯔꯣ꯫" ꯂꯩꯆꯤꯜꯅ, "ꯏꯄꯥ, ꯀꯩ ꯂꯩꯕꯩꯅꯣ ꯊꯥꯖꯗ ꯑꯁꯨꯛ ꯂꯥꯞꯅ ꯂꯦꯡꯂꯛꯂꯤꯕ?" ꯅꯤꯡꯁꯦꯟꯅ, "ꯀꯔꯝ ꯍꯧꯔꯁꯤꯒꯦꯅꯦ ꯋꯥꯁꯦ? ꯍꯦꯛꯇ ꯀꯔꯝ ꯍꯥꯏꯕ ꯏꯄꯥꯒꯤ ꯃꯦꯔꯤ?" ꯋꯥꯐꯝ ꯑꯗꯨꯅ ꯍꯧꯗꯣꯛꯈ꯭ꯔꯦ꯫ "ꯅꯪꯕꯨ ꯃꯇꯝ ꯀꯨꯏꯅ ꯑꯩꯒꯤ ꯏꯅꯥꯛꯇꯒꯤ ꯂꯥꯞꯅ ꯊꯝꯂꯛꯂꯦ꯫ ꯑꯗꯨꯕꯨ ꯉꯁꯤꯗꯤ ꯏꯆꯥ ꯑꯃꯨꯛ ꯍꯟꯅ ꯐꯪꯂꯦꯗꯣ꯫ ꯅꯃꯥꯁꯨ ꯌꯥꯝꯅ ꯋꯥꯅ ꯅꯪꯇꯕꯨ ꯁꯣꯟꯗꯨꯅ ꯂꯦꯜꯂꯛꯂꯤꯕꯅꯤ꯫ ꯉꯁꯤꯁꯨ ꯅꯪꯕꯨ ꯁꯣꯟꯗꯨꯅ ꯂꯩꯍꯧꯔꯤ꯫" ꯂꯩꯆꯤꯜ ꯉꯛꯅ ꯌꯦꯡꯂꯛꯂꯦ꯫ ꯃꯁꯥꯅ ꯑꯌꯣꯛꯄꯅꯤ ꯈꯪꯂꯕꯁꯨ ꯀꯅꯥꯒꯤ ꯃꯆꯥꯅꯣ ꯍꯥꯏꯕ ꯑꯗꯨꯃꯗꯤ ꯈꯪꯗꯦ꯫ ꯅꯤꯡꯁꯦꯟ ꯃꯥꯒꯤ ꯈꯨꯗꯥꯡꯗ ꯅꯤꯡꯊꯤꯅ ꯌꯦꯠꯂꯤꯕ ꯄꯤꯛꯇꯛ ꯇꯧꯕ ꯂꯤꯛ ꯑꯗꯣ ꯄꯨꯊꯣꯔꯛꯂꯦ꯫ "ꯅꯪꯅ ꯍꯦꯛ ꯄꯣꯛꯄ ꯃꯇꯝꯗ ꯏꯄꯥꯅ ꯅꯪ ꯀꯤꯠꯅꯤ ꯈꯟꯅ ꯁꯥꯕꯅꯤ꯫ ꯑꯗꯨꯕꯨ ꯅꯪꯗꯤ ꯆꯍꯤ 1 ꯐꯥꯕ ꯀꯥꯟ ꯊꯤꯕ ꯐꯪꯈꯤꯗ꯭ꯔꯦ꯫ ꯑꯗꯨꯕꯨ ꯅꯪꯒꯤ ꯂꯤꯛꯁꯦ ꯎꯕꯗ ꯏꯄꯥꯒꯤ ꯏꯆꯥꯗꯣ ꯅꯤꯡꯁꯤꯡꯉꯤꯅꯦ꯫ ꯍꯥꯏꯌꯨ, ꯃꯁꯤ ꯅꯪꯒꯤꯔꯥ?" ꯂꯩꯆꯤꯜꯁꯨ ꯃꯄꯤ ꯇꯞꯅ ꯇꯥꯔꯛꯂꯦ꯫ "ꯃꯥꯅꯤ ꯏꯄꯥ, ꯑꯩꯒꯤꯅꯦ꯫" "ꯏꯆꯥꯅꯨꯄꯤ꯫" "ꯏꯄꯥ, ꯑꯩꯕꯨ ꯌꯣꯛꯄꯤꯕ ꯏꯃꯥ ꯏꯄꯥꯗꯣ ꯑꯗꯨꯒ ꯂꯩꯃꯤꯟꯅꯕ ꯄꯥꯝꯃꯤ꯫ ꯑꯗꯨꯕꯨ ꯃꯈꯣꯏ ꯊꯤꯕ ꯈꯪꯗ꯭ꯔꯦ꯫ ꯏꯄꯥ, ꯑꯩ ꯃꯈꯣꯏ ꯊꯤꯕ ꯄꯥꯝꯃꯤ꯫" "ꯏꯄꯥꯅ ꯂꯥꯛꯂꯤꯕꯁꯦ ꯅꯪꯕꯨ ꯃꯨꯟꯗꯨꯅ ꯄꯨꯒꯦ ꯂꯥꯛꯄ ꯅꯠꯇꯦ꯫ ꯏꯄꯥꯒꯤ ꯆꯃꯝꯅꯕ ꯑꯁꯦ ꯈꯖꯤꯛ ꯀꯣꯛꯄ꯭ꯔꯥ ꯌꯦꯡꯒꯦ ꯂꯥꯛꯄꯅꯤ꯫ ꯅꯪꯅ ꯅꯃꯥ ꯅꯨꯡꯁꯤꯔꯕꯗꯤ ꯑꯃꯨꯛꯇꯗꯤ ꯂꯥꯛꯑꯝꯈꯣꯀꯣ꯫ ꯄꯥꯕꯨꯡꯁꯨ ꯍꯜꯂꯒꯦ꯫" "ꯀꯗꯥꯏꯗ ꯍꯟꯗꯣꯏꯅꯣ? ꯊꯦꯡꯂꯦ꯫ ꯃꯐꯝ ꯑꯁꯤꯗ ꯄꯣꯊꯥꯕꯤꯈ꯭ꯔꯣ ꯉꯁꯤꯒꯤꯗꯤ꯫" ꯅꯤꯡꯁꯦꯟ ꯅꯣꯛꯐꯦꯠ ꯇꯧꯔꯛꯏ꯫ ꯂꯩꯆꯤꯜꯅ, ꯏꯄꯥꯒꯤ ꯐꯝ ꯑꯩ ꯁꯦꯝꯒꯦ꯫ ꯁꯤꯗ ꯆꯥꯛ ꯏꯁꯤꯡ ꯆꯥꯗꯨꯅ ꯅꯤꯡꯊꯤꯅ ꯂꯩꯕꯤꯈ꯭ꯔꯣ" ꯍꯥꯏꯅ ꯍꯧꯒꯠꯂꯛꯂꯦ꯫ ꯂꯨꯆꯤꯡ ꯇꯞꯅ, "ꯑꯩꯒꯤꯁꯨ ꯂꯥꯞꯄꯦ, ꯏꯄꯥꯒ ꯄꯨꯂꯞ ꯂꯩꯔꯒꯦ꯫ ꯁꯦꯝꯃꯝꯃꯣ ꯑꯩꯒꯤꯁꯨ꯫" ꯂꯩꯆꯤꯜ ꯍꯥꯏꯐꯦꯠꯇꯃꯛ ꯌꯦꯡꯂꯝ ꯃꯅꯨꯡꯗ ꯆꯪꯈ꯭ꯔꯦ꯫ ꯃꯥ ꯍꯦꯛ ꯆꯪꯈꯤꯕꯒ ꯑꯍꯜ ꯑꯗꯨꯅ, "ꯏꯕꯨꯡꯉꯣ ꯅꯤꯡꯁꯦꯟ, ꯅꯆꯥ ꯑꯁꯦ ꯀꯣꯅꯨꯡꯗ ꯁꯤꯖ ꯑꯣꯏꯔꯅꯤ ꯍꯥꯏꯕꯅꯤ꯫ ꯂꯨꯍꯣꯡꯅꯕꯁꯨ ꯍꯥꯏꯅꯈ꯭ꯔꯦ꯫ ꯑꯊꯨꯕ ꯃꯇꯝꯗ ꯍꯣꯡꯂꯅꯤ꯫ ꯅꯪꯕꯨ ꯃꯁꯤ ꯄꯥꯝꯕ꯭ꯔꯅꯦ?" "ꯏꯕꯦꯟ, ꯅꯆꯥ ꯑꯩꯒꯤꯗꯤꯀꯣ, ꯏꯆꯥꯅ ꯌꯥꯔꯗꯤ ꯌꯥꯔꯦ꯫ ꯃꯥꯒꯤ ꯑꯄꯥꯝꯕꯗ ꯑꯩꯅ ꯀꯩꯗꯧꯅꯨꯡꯗꯁꯨ ꯈꯛ ꯊꯤꯡꯂꯣꯏꯅꯦ꯫" ꯂꯨꯆꯤꯡꯗꯤ ꯐꯥꯒꯤ ꯃꯥꯜꯂꯨꯔꯒ ꯑꯋꯣꯏꯒꯤ ꯍꯥꯏꯔꯛꯄ ꯑꯗꯨꯗꯗꯤ ꯁ꯭ꯋꯥꯏ ꯂꯥꯎꯈ꯭ꯔꯦ꯫ ꯊꯃꯣꯏ ꯑꯗꯨꯗ ꯇꯞꯅ ꯇꯞꯅ ꯆꯣꯡꯂꯝꯕ ꯃꯤꯍꯨꯟ ꯃꯥꯁꯨ ꯂꯝꯖꯦꯟ ꯀꯟꯅ ꯆꯦꯜꯂꯨꯕꯒꯨꯝ ꯀꯟꯅ ꯀꯟꯅ ꯍꯥꯏꯅ ꯇꯥꯅꯕ ꯌꯥꯗ ꯆꯣꯡꯂꯛꯂꯦ꯫ ꯃꯇꯝ ꯑꯗꯨꯗꯅꯤ ꯊꯣꯡ ꯑꯗꯣ ꯁꯠ ꯍꯥꯡꯗꯣꯔꯛꯄ꯫ ꯅꯨꯄꯥ ꯑꯃ ꯑꯅꯤ ꯂꯦꯞꯂꯒ ꯂꯩꯔꯝꯃꯤ꯫ ꯂꯨꯆꯤꯡꯍꯣꯏꯁꯨ ꯃꯤꯠꯌꯦꯡꯐꯝ ꯊꯣꯡ ꯑꯗꯨꯗ ꯇꯥꯔꯛꯏ꯫ ꯃꯤꯁꯛꯁꯤꯡ ꯑꯗꯣ ꯀꯅꯥ ꯑꯃꯁꯨ ꯅꯠꯇꯦ, ꯕꯦꯃꯟꯅꯤ꯫ ꯂꯨꯆꯤꯡ ꯈꯥꯅ ꯌꯦꯡꯂꯒ, "ꯅꯣꯏ